ngasi laiwa ga thangjing ga metke ngasi ado ichi ama yum chatluba ado man halakpada thangjing ga laiwa ga pire ngasi ado joina taurage ado kuire sagidaba ado aina kwai pamba insang de oibane amse ado ngasi huji tauraga yengminarase ꯃꯀꯨꯁꯦ ꯁꯦꯡꯅ ꯐꯖꯅ ꯈꯣꯛꯇꯣꯛꯄ ꯂꯣꯏꯔꯦ ꯑꯗꯨꯒ ꯆꯥꯝꯊꯣꯛꯑꯁꯤ ꯍꯥꯏꯗꯤ ꯈꯣꯛꯇꯅ ꯂꯧꯔꯒ ꯇꯧꯕꯁꯨ ꯌꯥꯎꯋꯦ ꯑꯗꯣ ꯑꯩꯒꯤꯗꯤ ꯈꯣꯛꯇꯣꯛꯑꯒꯦ ꯑꯗꯨꯒ ꯐꯨꯠꯂꯒ ꯑꯣꯏꯅ ꯃꯦꯠꯀꯦ ꯃꯥꯏ ꯑꯄꯥꯝꯕꯅꯦ ꯑꯗꯣ ꯑꯩꯁꯨ ꯑꯗꯨꯝ ꯌꯦꯡꯉ ꯇꯧꯔꯛꯑꯒꯦ ꯐꯖꯅ ꯆꯥꯝꯊꯣꯛꯑꯦ ꯁꯦꯡꯉꯦ ꯑꯗꯣ ꯍꯧꯖꯤꯛꯇꯤ ꯑꯃꯨꯛ ꯀꯨꯀꯔꯗ ꯀꯥꯝꯃꯁꯤ ꯀꯨꯀꯔꯗ ꯀꯥꯝꯗꯗꯤ ꯀꯨꯏꯅ ꯆꯪꯉꯦ ꯑꯗꯨꯅ ꯀꯨꯀꯔꯗ ꯀꯥꯝꯃꯁꯤ ꯑꯗꯨꯒ ꯃꯣꯔꯣꯛꯁꯦ ꯑꯩ ꯑꯇꯦꯛꯄ ꯑꯃꯁꯨ ꯂꯩꯔꯦ ꯑꯗꯣ ꯑꯅꯤ ꯈꯔ ꯁꯥꯅꯕ ꯑꯀꯪꯕ ꯑꯃꯒ ꯍꯥꯞꯄꯦ ꯑꯗꯨꯒ ꯃꯦꯠꯂ ꯀꯥꯝꯍꯟꯈ꯭ꯔꯁꯤ ꯃꯌꯥꯝ ꯑꯩꯗꯤ ꯈꯨꯠꯅ ꯑꯣꯏꯅ ꯃꯦꯠꯂꯦ ꯑꯩꯗꯤ ꯃꯤ ꯀꯅꯥꯒꯨꯝꯕ ꯈꯔꯗꯤ ꯑꯗꯨꯝ ꯄ꯭ꯂꯥꯁꯇꯤꯛ ꯎꯞꯄꯒ ꯇꯧꯅꯕꯁꯨ ꯌꯥꯎꯋꯦ ꯑꯗꯣ ꯑꯩꯗꯤ ꯈꯨꯠꯅ ꯃꯦꯠꯂꯒꯅ ꯈꯔ ꯄꯦꯜꯂꯦꯕ ꯈꯨꯠꯅ ꯁꯨꯝ ꯇꯧꯈꯤꯕꯩꯀꯣ ꯈꯨꯠꯅ ꯑꯣꯏꯅ ꯑꯗꯨꯝ ꯍꯩꯅꯔꯦ ꯑꯩꯗꯤ ꯈꯨꯠꯅ ꯑꯗꯨꯝ ꯃꯦꯠꯂꯦ ꯑꯌꯥꯝꯕ ꯈꯨꯠꯅ ꯑꯗꯨم ꯅꯩꯔꯦ ꯑꯌꯥꯝꯕ ꯃꯇꯝꯗ ꯑꯗꯣ ꯊꯥꯡꯖꯤꯡꯁꯤ ꯍꯥꯞꯄꯁꯤ ꯑꯗꯨꯒ ꯑꯃꯨꯛ ꯇꯣꯠꯂꯁꯤ ꯃꯔꯣꯏ ꯃꯄꯥꯡ ꯁꯨꯅ ꯍꯥꯞꯄꯦ ꯑꯗꯨꯒ ꯈꯨꯠꯅ ꯇꯣꯠꯂꯦ ꯍꯥꯏꯗꯤ ꯑꯩꯈꯣꯏꯗꯤ ꯈꯨꯠꯅ ꯈꯔ ꯄꯥꯝꯖꯩꯑꯕ ꯑꯗꯨ ꯂꯣꯏꯔꯦ ꯑꯗꯨ ꯁꯣꯝꯗ ꯏꯟꯁꯥꯡ ꯑꯃꯨꯛ ꯊꯣꯡꯉꯁꯤ ꯁꯧꯒ꯭ꯔꯤ ꯑꯃꯨꯛ ꯊꯣꯡꯉꯁꯤ
ꯊꯣꯡꯕꯁꯨ ꯂꯣꯏꯁꯤꯜꯂꯦ ꯑꯗꯨꯗꯤ ꯆꯥꯕ ꯌꯥꯔꯛꯑꯅꯤ ꯆꯥꯅꯕ ꯇꯧꯔꯁꯤ ꯃꯌꯥꯝ ꯆꯥꯛ ꯌꯦꯟꯁꯥꯡ ꯂꯣꯏꯁꯤꯜꯂꯛꯑꯦ ꯆꯥꯛ ꯊꯤꯕ ꯂꯣꯏꯔꯦ ꯑꯗꯣ ꯆꯥꯛ ꯆꯥꯅꯕ ꯇꯧꯔꯒꯦ ꯑꯗꯣ ꯁꯞꯄꯣꯔꯠ ꯇꯧꯗꯕ ꯌꯥꯎꯔꯁꯨ ꯇꯧꯕꯤꯔꯝꯃꯣ ꯉꯁꯤꯒꯤꯗꯤ ꯁ꯭ꯋꯥꯏꯗ ꯂꯣꯏꯁꯤꯜꯂꯒꯦ